ꯒ꯭ꯌꯥꯟ ꯇꯥꯅ ꯐꯤꯕꯝ ꯍꯟꯖꯜꯂꯨ ꯄꯣꯠ ꯆꯦꯡ ꯆꯥꯏꯅꯕ ꯍꯣꯠꯅꯔꯛꯏ ꯅꯃꯤꯠ ꯅꯅꯥ ꯂꯪꯊꯣꯛꯇꯅ ꯌꯦꯡꯉꯤꯅꯤꯀꯣ ꯑꯅꯣꯛꯀꯗꯣ ꯇꯥꯍꯜꯂꯣ ꯑꯗꯨꯃꯥꯏꯅ ꯆꯥꯏꯒꯅꯨ ꯆꯥꯏꯔꯦꯅ ꯈꯜꯂꯣ ꯆꯥꯏꯕ ꯁꯧꯀꯣ ꯆꯥꯏꯊꯣꯔꯛꯀꯅꯨꯀꯣ ꯆꯥꯏꯊꯣꯔꯛꯀꯅꯨ ꯆꯦꯡ ꯃꯔꯨ ꯑꯃ ꯇꯥꯍꯜꯂꯛꯀꯅꯨ ꯍꯧꯖꯤꯛ ꯔꯤꯍꯔꯁꯦꯜꯅꯤ ꯃꯉꯣꯟꯗ ꯆꯥꯏꯁꯤꯟꯒꯗꯕ ꯅꯠꯇꯦ ꯅꯪꯒꯤ ꯅꯅꯥ ꯑꯀꯣꯏꯕꯗ ꯆꯥꯏꯁꯜꯂꯣ ꯍꯥꯏꯕꯅꯦ ꯅꯪꯉꯣꯟꯗ ꯆꯪꯉꯛꯇꯅꯕ ꯇꯧ ꯍꯥꯏꯕ ꯌꯦꯁ ꯌꯥꯔꯦ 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 ꯀꯨꯏꯕ ꯌꯥꯗꯦ ꯍꯥꯞꯆꯜꯂꯦ ꯅꯦꯛꯁ ꯃꯟꯇ꯭ꯔ ꯑꯃꯅ ꯃꯩꯈꯦꯠ ꯄ꯭ꯔꯁꯥꯟꯇꯩ ꯃꯩꯈꯦꯠꯇꯨꯅ ꯍꯜꯍꯜꯂꯨ ꯌꯥꯔꯦ ꯇꯧꯍꯧꯔꯣ ꯃꯟꯇ꯭ꯔ ꯇꯧꯍꯧꯔꯣ ꯁꯤꯗꯩꯁꯥ ꯆꯪꯉꯣꯗꯅ